ꯑꯣ ꯃꯤꯒ ꯊꯥꯗꯣꯛꯇꯅ ꯌꯥꯝ ꯊꯤꯔꯤꯕꯣꯏꯔꯦ ꯅꯪꯁꯦ ꯊꯤꯔꯤꯅꯤ ꯑꯩꯈꯣꯏꯁꯨ ꯆꯥꯛ ꯊꯣꯡꯕ ꯏꯁꯤꯡ ꯁꯣꯛꯄ ꯀꯅꯥ ꯍꯦꯟꯖꯜꯂꯛꯀꯦꯅ ꯃꯥꯃꯣ ꯇꯦꯗꯤꯕꯤꯌꯔ ꯑꯆꯧꯕ ꯑꯃ ꯂꯩꯔꯝꯃꯣ ꯂꯦꯝꯒꯦ ꯉꯟꯅ ꯂꯥꯛꯎꯀꯣ ꯅꯆꯦꯒꯤ ꯈꯨꯗꯣꯟ ꯄꯣꯠꯇꯣ ꯏꯃꯥꯅ ꯂꯩꯔꯒ ꯊꯝꯃꯦ ꯁꯤ ꯅꯆꯦꯒꯤ ꯈꯨꯗꯣꯟ ꯄꯣꯠ ꯄꯤꯔꯣ ꯂꯥꯛꯑꯣ ꯍꯧꯒꯠꯂꯣ ꯅꯪ ꯉꯁꯤ ꯀꯔꯝꯕ ꯒꯨꯂꯤ ꯆꯥꯔꯛꯑꯦ ꯍꯥ ꯅꯪꯅ ꯅꯍꯥꯟꯒꯩ ꯆꯥꯕ ꯒꯨꯂꯤ ꯃꯆꯨꯗꯨ ꯅꯠꯇꯕ ꯑꯇꯣꯞꯄ ꯃꯆꯨ ꯑꯃ ꯆꯥꯔꯛꯄ꯭ꯔꯥꯕ ꯑꯩꯕꯨ ꯒꯨꯂꯤ ꯆꯥꯔꯛꯄꯤ ꯀꯥꯏꯅ ꯅꯪ 이제 이붕어 ꯅꯪꯅ ꯏꯆꯦꯕꯨ ꯆꯥꯛꯀꯧꯕ ꯂꯥꯛꯑꯣ ꯍꯥꯏꯔꯝꯕꯁꯤꯗꯤ ꯏꯃꯥꯒꯤ ꯑꯁꯤꯒꯨꯝꯕ ꯁꯛꯇꯝꯁꯦ ꯎꯅꯕꯔꯣ ꯑꯣꯏꯁꯨ ꯑꯣꯏꯔꯣꯏꯗꯕ ꯄꯦꯠꯄ ꯍꯣꯏ ꯃꯁꯤ ꯑꯈꯥ ꯑꯔꯥꯎ ꯈꯔ ꯅꯪꯍꯜꯂꯣ